ꯃꯌꯥꯝꯕꯨ ꯑꯍꯥꯟꯕꯃꯛꯇꯗ ꯋꯥꯔꯤꯅ ꯆꯨꯝꯒꯤ ꯃꯥꯏꯀꯩꯗꯒꯤ ꯏꯀꯣꯛꯅꯣꯅ ꯇꯔꯥꯝ ꯅꯣꯛꯆꯔꯤ ꯍꯧꯖꯤꯛ ꯇꯥꯕꯤꯔꯁꯤ ꯑꯩꯈꯣꯏꯅ ꯄꯨꯖꯔꯛꯄ ꯋꯥꯔꯤꯗ ꯑꯩꯒꯤ ꯈꯨꯕꯤ ꯃꯆꯥ ꯑꯅꯤꯁꯨꯕ ꯇꯥꯡꯀ ꯉꯔꯥꯡꯒꯤ ꯇꯥꯡꯀ ꯑꯗꯨꯒꯤ ꯃꯈꯥ ꯆꯠꯊꯔꯛꯄ ꯃꯇꯝꯗꯅꯤ ꯈꯨꯕꯤ ꯃꯆꯥ ꯑꯗꯨꯒꯤ ꯃꯊꯛꯇ ꯌꯦꯟꯕꯥ ꯂꯥꯕꯁꯤ ꯇꯣꯡꯉꯤ ꯑꯗꯨꯒ ꯃꯈꯣꯏ ꯑꯅꯤꯅ ꯁꯅꯥꯔꯩ ꯊꯤꯔꯨꯁꯤ ꯃꯥꯒꯤ ꯂꯩꯐꯝ ꯀꯗꯥꯏꯗꯅꯣ ꯌꯦꯡꯉꯨꯁꯤ ꯍꯥꯏꯗꯨꯅ ꯃꯈꯣꯏ ꯑꯅꯤ ꯄꯨꯟꯅ ꯂꯥꯛꯑꯝꯃꯤ ꯑꯗꯨꯕꯨ ꯁꯅꯥꯔꯩꯒꯤ ꯌꯨꯝ ꯃꯥꯒꯤ ꯂꯩꯀꯥꯏ ꯀꯗꯥꯏꯗꯅꯣ ꯍꯥꯏꯕ ꯈꯪꯕ ꯉꯝꯕ ꯅꯠꯇꯦ ꯑꯅꯤ ꯑꯁꯤꯅ ꯂꯥꯛꯇꯨꯅ ꯃꯈꯣꯏꯅ ꯌꯦꯡꯕ ꯌꯥꯕ ꯌꯦꯡꯉꯤ ꯊꯤꯕ ꯌꯥꯕ ꯊꯤ ꯑꯗꯨꯕꯨ ꯀꯗꯥꯏꯗꯅꯣ ꯍꯥꯏꯕꯗꯤ ꯈꯪꯕ ꯉꯝꯗ꯭ꯔꯦ ꯃꯁꯤꯗꯒꯤ ꯌꯦꯟꯕꯥꯁꯤꯅ ꯃꯉꯣꯟꯗ ꯍꯪꯉꯤ ꯃꯥꯒꯤ ꯂꯩꯀꯥꯏꯗꯤ ꯈꯪꯕ꯭ꯔꯥ ꯍꯥꯏꯗꯨꯅ ꯃꯇꯝ ꯑꯁꯤꯗ ꯈꯨꯕꯤ ꯃꯆꯥꯅ ꯈꯨꯝꯃꯤ ꯃꯃꯥꯡ ꯂꯩꯀꯥꯏꯅꯤ ꯍꯥꯏꯕꯗꯤ ꯇꯥꯏ ꯑꯗꯨꯕꯨ ꯆꯞ ꯆꯥꯕ ꯑꯁꯦꯡꯕꯗꯤ ꯈꯪꯗꯦ ꯍꯥꯏꯗꯨꯅ ꯍꯥꯏ ꯃꯃꯥꯡ ꯂꯩꯀꯥꯏꯁꯤ ꯀꯗꯥꯏꯗꯅꯣ ꯍꯥꯏꯕꯗꯤ ꯁꯥ ꯉꯥ ꯑꯣꯏꯅ ꯂꯩꯕ ꯃꯈꯣꯏꯅꯗꯤ ꯈꯪꯕ ꯉꯝꯕ ꯅꯠꯇꯦ ꯈꯔ ꯌꯦꯡꯉꯝꯃꯤ ꯈꯔ ꯆꯠꯂꯝꯃꯤ ꯑꯗꯨꯕు ꯐꯪꯕ ꯀꯧꯕ ꯂꯩꯇꯕꯗꯗꯤ ꯌꯦꯟꯕꯥ ꯂꯥꯕꯁꯤꯅ ꯍꯥꯏꯔꯔꯦ ꯑꯩꯈꯣꯏꯅ ꯆꯠꯂꯤꯕ ꯑꯩꯈꯣꯏꯅ ꯇꯧꯔꯤꯕ ꯊꯕꯛꯁꯦ ꯃꯥꯏ ꯄꯥꯛꯄ ꯉꯝꯃꯣꯏ ꯅꯍꯥꯛꯅ ꯑꯁꯦꯡꯕ ꯑꯆꯨꯝꯕꯗꯣ ꯑꯃꯨꯛꯇꯪ ꯈꯪꯅꯕ ꯍꯣꯠꯅꯧ ꯅꯪꯒꯤ ꯃꯇꯦꯡ ꯑꯩꯅ ꯁꯣꯏꯗꯅ ꯄꯥꯡꯒꯅꯤ ꯉꯁꯤꯒꯤꯗꯤ ꯏꯕꯥꯅꯤ ꯍꯜꯂꯁꯤ ꯋꯥꯄꯜ ꯑꯗꯨꯒꯤ ꯃꯌꯥꯗ ꯅꯪꯁꯨ ꯉꯁꯤ ꯑꯍꯤꯡ ꯑꯁꯤ ꯌꯥꯔꯦꯛꯂꯣ ꯑꯗꯨꯒ ꯍꯌꯦꯡ ꯅꯣꯡꯉꯥꯜꯂꯒ ꯅꯪꯒꯤ ꯁꯥꯐꯒꯗꯕ ꯃꯐꯝ ꯑꯃꯗ ꯅꯪ ꯂꯩꯌꯨ ꯑꯩꯕꯨꯗꯤ ꯇꯥꯏꯕꯪ ꯃꯤꯅ ꯎꯕ ꯉꯝꯃꯣꯏ ꯅꯪꯗꯤ ꯎꯕꯅꯤꯅ ꯁꯣꯏꯗꯅꯃꯛꯀꯤ ꯅꯪꯕꯨ ꯐꯥꯈꯤꯅꯤ ꯅꯪꯕꯨ ꯍꯥꯠꯈꯤꯅꯤ ꯍꯥꯏꯗꯨꯅ ꯌꯦꯟꯕꯥ ꯑꯗꯨꯅ ꯍꯥꯏꯔꯝꯃꯤ ꯃꯁꯤꯗꯒꯤ ꯃꯈꯣꯏ ꯑꯅꯤꯁꯤ ꯑꯃꯨꯛ ꯍꯟꯅ ꯂꯥꯛꯂꯦ ꯋꯥꯄꯜ ꯑꯁꯤꯒꯤ ꯃꯌꯥꯗ ꯃꯈꯣꯏ ꯑꯅꯤ ꯂꯩꯔꯔꯦ ꯌꯦꯟꯕꯥ ꯂꯥꯕꯁꯤꯗꯤ ꯋꯥꯄꯜ ꯑꯁꯤꯒꯤ ꯃꯈꯣꯡꯗ ꯑꯩ ꯂꯩꯍꯧꯔꯒꯦ ꯍꯌꯦꯡ ꯀꯔꯤꯒꯨꯝꯕ ꯃꯇꯝꯗ ꯅꯪꯅ ꯑꯩꯕꯨ ꯅꯤꯡꯁꯤꯡꯂꯛꯄ ꯇꯥꯔꯕꯗꯤ ꯑꯩꯕꯨ ꯀꯧꯔꯛꯑꯣ ꯑꯩ ꯅꯪꯒꯤ ꯃꯇꯦꯡ ꯄꯥꯡꯅꯕ ꯂꯥꯛꯀꯦ ꯍꯥꯏꯗꯨꯅ ꯂꯩꯍꯧꯔꯝꯃꯤ ꯃꯁꯤꯗꯒꯤ ꯈꯨꯕꯤ ꯃꯆꯥ ꯃꯍꯥꯛ ꯃꯇꯣꯝꯇꯃꯛ ꯅꯣꯡ ꯑꯁꯤ ꯈꯔ ꯈꯔ ꯄꯥꯊꯔꯛꯄꯗꯒꯤ ꯃꯈꯣꯡ ꯑꯁꯤ ꯇꯞꯅ ꯇꯞꯅ ꯊꯥꯡꯗꯨꯅ ꯂꯥꯛꯑꯝꯃꯤ ꯂꯧꯕꯨꯛ ꯑꯁꯤꯒꯤ ꯂꯝꯕꯤꯔꯣꯝꯗ ꯑꯗꯨꯝ ꯆꯠꯂꯒ ꯂꯥꯛꯄꯅꯤ ꯆꯠꯅ ꯆꯠꯅ ꯈꯨꯕꯤ ꯃꯆꯥ ꯃꯥꯒꯤ ꯂꯩꯐꯝ ꯃꯥꯒꯤ ꯄꯣꯊꯥꯐꯝꯁꯤ ꯀꯗꯥꯏꯗꯅꯣ ꯍꯥꯏꯕꯁꯤ ꯑꯗꯨꯝ ꯈꯟꯕ ꯍꯧꯔꯦ ꯀꯅꯥꯅ ꯃꯥꯒꯤ ꯃꯆꯤꯟꯖꯥꯛ ꯄꯤꯒꯅꯤ ꯃꯁꯥꯅ ꯀꯣꯏꯊꯤ ꯊꯤꯔꯒ ꯆꯥꯒꯗꯣꯔꯤꯕ꯭ꯔꯥ ꯑꯣꯖꯥꯒꯤ ꯃꯌꯨꯝꯗ ꯆꯠꯀꯗꯕꯁꯨ ꯁꯣꯏꯗꯅꯃꯛꯀꯤ ꯑꯣꯖꯥ ꯃꯪꯂꯦꯝ ꯑꯗꯨꯅ ꯃꯥꯕꯨ ꯌꯣꯟꯈꯤꯕꯅꯤꯅ ꯁꯣꯏꯗꯅꯃꯛꯀꯤ ꯅꯣꯡꯉꯥꯜꯂꯒꯗꯤ ꯃꯥ ꯐꯥꯔꯒ ꯄꯨꯈ꯭ꯔꯒꯅꯤ ꯃꯥꯕꯨ ꯍꯥꯠꯈ꯭ꯔꯒꯅꯤ ꯍꯤꯡꯅꯤꯡꯂꯤ ꯊꯕꯛ ꯈꯔꯁꯨ ꯄꯥꯡꯊꯣꯛꯅꯤꯡꯂꯤ ꯃꯍꯥꯛꯅ ꯑꯁꯨꯝꯅ ꯑꯗꯨꯝ ꯂꯥꯛꯄꯗ ꯃꯃꯥꯡꯂꯣꯝꯗ ꯀꯥꯈ꯭ꯔꯒꯦ ꯍꯥꯏꯗꯨꯅ ꯂꯧꯕꯨꯛ ꯑꯁꯤꯒꯤ ꯌꯨꯝꯖꯥꯒ ꯇꯥꯏꯅꯕ ꯃꯇꯥꯏ ꯑꯣꯏꯔꯞꯅ ꯇꯧꯗꯨꯅ ꯃꯃꯥꯡꯂꯣꯝꯗ ꯀꯥꯔꯒ ꯂꯥꯛꯄꯅꯤ ꯑꯗꯨꯕꯨ ꯉꯥꯏꯍꯥꯛꯇꯪꯒꯤ ꯃꯇꯨꯡꯗꯗꯤ ꯌꯥꯝꯅ ꯊꯥꯖꯗꯕ ꯉꯛꯂꯕ ꯊꯧꯗꯣꯛ ꯑꯃꯈꯛ ꯈꯨꯕꯤ ꯃꯆꯥꯒꯤ ꯃꯥꯡꯗ ꯎꯔꯛꯏ ꯊꯦꯡꯅꯔꯛꯏ ꯃꯁꯤꯒꯤ ꯃꯇꯧ ꯑꯁꯤ ꯎꯕꯗ ꯈꯨꯕꯤ ꯃꯆꯥ ꯌꯥꯝꯅ ꯉꯛꯂꯝꯃꯤ ꯃꯍꯥꯛ ꯆꯞ ꯂꯦꯞꯄꯤ ꯑꯗꯨꯒ ꯃꯥꯅ ꯈꯜꯂꯤ ꯑꯩꯅ ꯎꯔꯤꯕꯁꯤꯕꯨ ꯀꯔꯤꯅꯣ ꯍꯟꯗꯛꯀꯤꯁꯤꯅ ꯀꯔꯝꯕ ꯂꯥꯏꯅꯣ ꯀꯅꯥꯒꯤ ꯁꯥꯌꯣꯟꯅꯣ ꯃꯍꯥꯛ ꯋꯥ ꯂꯥꯟ ꯀꯔꯤꯃꯠꯇ ꯉꯥꯡꯗꯅ ꯇꯨꯃꯤꯟꯅ ꯄꯥꯛꯊꯔꯒ ꯃꯥꯒꯤ ꯃꯤꯠꯅ ꯎꯔꯤꯕ ꯁꯛꯇꯝ ꯑꯁꯤ ꯀꯔꯤꯅꯣ ꯍꯥꯏꯗꯨꯅ ꯌꯦꯡꯉꯤ ꯋꯥꯡꯂꯕ ꯂꯧꯔꯤ ꯑꯃꯒꯤ ꯃꯈꯥ ꯑꯣꯏꯔꯞꯅ ꯅꯨꯄꯤ ꯑꯃꯅ ꯅꯥꯍꯦꯕꯒꯨꯝ ꯀꯞꯄꯒꯨꯝ ꯇꯧꯔꯤꯕ ꯈꯣꯟꯖꯦꯜ ꯑꯁꯤ ꯈꯨꯕꯤ ꯃꯆꯥꯅ ꯇꯥꯕꯅꯤ ꯃꯁꯤꯗꯒꯤ ꯂꯥꯏ ꯑꯣꯏꯔꯕꯩ ꯈꯟꯗꯨꯅ ꯃꯍꯥꯛꯁꯦ ꯇꯨꯃꯤꯟꯅ ꯂꯦꯞꯂꯒ ꯌꯦꯡꯕꯅꯤ ꯑꯁꯨꯝꯅ ꯉꯁꯥꯏꯋꯥꯏ ꯅꯣꯡ ꯆꯨꯈꯤꯕꯒꯤ ꯃꯁꯥ ꯄꯨꯝꯕꯁꯨ ꯅꯣꯡꯅ ꯆꯣꯠꯄꯗꯧꯅ ꯇꯧꯔꯒ ꯑꯁꯨꯝꯅ ꯅꯥꯍꯦꯔꯤ ꯀꯞꯂꯤ ꯃꯍꯥꯛ ꯃꯅꯥꯛꯇ ꯆꯪꯕ ꯉꯝꯗ꯭ꯔꯦ ꯆꯞ ꯂꯦꯞꯇꯨꯅ ꯉꯥꯏꯍꯥꯛꯇꯪ ꯃꯤꯅꯠ ꯑꯃꯅꯤꯗꯤ ꯃꯥꯅ ꯌꯦꯡꯂꯤ ꯑꯁꯨꯝꯅ ꯌꯦꯡꯂꯤꯉꯩ ꯃꯇꯝ ꯑꯁꯤꯗ ꯂꯧꯕꯨꯛ ꯑꯗꯨꯒ ꯍꯦꯛ ꯊꯪꯅꯕꯗ ꯂꯩꯔꯤꯕ ꯈꯨꯟꯖꯤꯜ ꯑꯗꯣꯝꯗꯒꯤ ꯃꯤ ꯈꯔ ꯃꯩ ꯄꯥꯏꯗꯨꯅ ꯂꯥꯛꯄꯒꯨꯝ ꯇꯧꯔꯤꯕꯁꯤ ꯑꯃꯨꯛꯀꯁꯨ ꯈꯨꯕꯤ ꯃꯆꯥꯅ ꯎꯔꯝꯃꯤ ꯃꯁꯤ ꯃꯤ ꯈꯔ ꯂꯥꯛꯂꯤꯕꯁꯤ ꯀꯔꯤꯅꯣ ꯍꯥꯏꯗꯨꯅꯁꯨ ꯃꯥꯅ ꯌꯥꯝꯅ ꯉꯛꯅ ꯌꯦꯡꯉꯤ ꯃꯈꯣꯡ ꯑꯁꯤ ꯇꯞꯅ ꯇꯞꯅ ꯊꯥꯡꯗꯨꯅ ꯆꯦꯛꯄꯜ ꯑꯃꯒꯤ ꯃꯌꯥꯔꯣꯝꯗ ꯑꯃꯨꯛꯀꯁꯨ ꯃꯍꯥꯛ ꯆꯪꯁꯤꯜꯂꯝꯃꯤ ꯃꯤ ꯂꯥꯛꯂꯤꯕꯁꯤ ꯀꯔꯤꯒꯤꯅꯣ ꯀꯅꯥ ꯊꯤꯕ ꯀꯩꯗꯧꯕ ꯂꯥꯛꯂꯤꯕꯅꯣ ꯍꯥꯏꯕꯁꯤ ꯃꯥꯅ ꯈꯪꯅꯤꯡꯕꯗꯒꯤ ꯆꯪꯂꯛꯄꯅꯤ ꯃꯈꯣꯏ ꯂꯥꯛꯂꯤꯕꯁꯤ ꯃꯤ ꯑꯍꯨꯝ ꯃꯔꯤ ꯁꯨꯔꯤ ꯃꯈꯣꯏꯒꯤ ꯃꯅꯨꯡꯗ ꯑꯃꯥꯏꯕꯁꯨ ꯌꯥꯎꯔꯤ ꯑꯇꯩꯗꯤ ꯅꯨꯄꯥ ꯉꯥꯛꯇꯅꯤ ꯃꯈꯣꯏꯒꯤ ꯃꯔꯛꯇ ꯅꯨꯄꯤ ꯑꯃꯈꯛꯇꯅꯤ ꯌꯥꯎꯕ ꯅꯨꯄꯤ ꯑꯁꯤꯅ ꯇꯦꯡꯊꯥ ꯇꯦꯡꯊꯥ ꯀꯞꯇꯨꯅ ꯏꯃꯥꯒꯤ ꯏꯕꯦꯝꯃ ꯅꯪꯕꯨ ꯀꯗꯥꯏꯗ ꯂꯩꯕꯅꯣ ꯅꯪꯕꯨ ꯊꯤꯕꯗ ꯋꯥꯔꯦ ꯅꯣꯡꯂꯛ ꯑꯁꯤꯗ ꯅꯪꯅ ꯆꯦꯟꯈ꯭ꯔꯤꯕꯁꯤ ꯀꯗꯥꯏꯗꯅꯣ ꯅꯪꯕꯨ ꯑꯃꯨꯛꯀ ꯊꯣꯔꯛꯑꯣ ꯀꯩꯗꯧꯕꯒꯦ ꯍꯥꯏꯗꯨꯅ ꯃꯃꯥ ꯑꯁꯤꯅ ꯀꯧꯔꯤꯕꯁꯤ ꯉꯁꯥꯏꯒꯤ ꯈꯨꯕꯤ ꯃꯆꯥ ꯑꯁꯤꯅ ꯇꯥꯔꯝꯃꯤ ꯑꯗꯨꯕꯨ ꯀꯧꯔꯤꯕꯁꯤ ꯍꯧꯖꯤꯛ ꯐꯥꯎꯕꯗꯤ ꯃꯥꯒꯤ ꯃꯃꯤꯡ ꯃꯊꯥ ꯀꯔꯤꯃꯠꯇ ꯄꯟꯕ ꯅꯠꯇꯦ ꯏꯃꯥꯒꯤ ꯏꯕꯦꯝꯃ ꯀꯧꯗꯨꯅ ꯃꯈꯣꯏꯅ ꯊꯤꯕ ꯂꯥꯛꯄꯅꯤ ꯃꯈꯨꯠꯇ ꯄꯥꯏꯕ ꯇꯣꯔꯆꯂꯥꯏꯠꯁꯤꯡ ꯃꯩꯉꯥꯜꯁꯤꯡ ꯑꯗꯨꯅ ꯀꯥꯞꯇꯨꯅ ꯌꯦꯡꯕꯗꯗꯤ ꯃꯈꯣꯏꯅ ꯊꯤꯔꯤꯕ ꯁꯛꯇꯝ ꯑꯁꯤ ꯎꯕ ꯉꯝꯗ꯭ꯔꯦ ꯊꯤꯕꯁꯨ ꯐꯪꯗ꯭ꯔꯦ ꯉꯥꯏꯍꯥꯛꯇꯪꯒꯤ ꯃꯇꯨꯡꯗꯗꯤ ꯃꯃꯥ ꯑꯣꯏꯔꯤꯕ ꯅꯨꯄꯤ ꯑꯁꯤꯅ ꯀꯞꯅ ꯀꯞꯅ ꯋꯥ ꯍꯥꯏꯔꯛꯄꯗ ꯏꯃꯥꯒꯤ ꯏꯕꯦꯝꯃ ꯁꯅꯥꯔꯦ ꯅꯪꯒꯤ ꯃꯄꯣꯠꯁꯤ ꯀꯔꯤꯅꯣ ꯑꯗꯨꯛ ꯌꯥꯝꯅ ꯇꯣꯟꯅ ꯍꯤꯡꯉꯤꯗꯀꯣ ꯅꯪꯁꯦ ꯅꯪ ꯌꯥꯎꯗ꯭ꯔꯕꯗꯤ ꯏꯃꯥꯗꯤ ꯀꯔꯝꯅ ꯍꯤꯡꯒꯅꯤ ꯅꯪꯕꯨ ꯊꯣꯔꯛꯎꯅꯦ ꯅꯪ ꯊꯤꯕꯗ ꯋꯥꯔꯅꯦ ꯍꯥꯏꯗꯨꯅ ꯍꯥꯏꯔꯛꯏ ꯁꯅꯥꯔꯩ ꯍꯥꯏꯕ ꯃꯤꯡ ꯑꯁꯤ ꯍꯦꯛ ꯇꯥꯕ ꯃꯇꯝꯗ ꯈꯨꯕꯤ ꯃꯆꯥꯁꯦ ꯋꯥꯈꯜ ꯑꯃ ꯈꯟꯈ꯭ꯔꯦ ꯀꯔꯤ ꯁꯅꯥꯔꯩ ꯍꯥꯏꯕ ꯑꯦ ꯑꯗꯨꯗꯤ ꯑꯥꯗꯒꯤ ꯂꯧꯔꯤ ꯑꯁꯤꯒꯤ ꯃꯌꯥꯗ ꯇꯥꯗꯨꯅ ꯂꯩꯔꯤꯕ ꯅꯨꯄꯤ ꯑꯁꯤ ꯁꯣꯏꯗꯅꯃꯛꯀꯤ ꯁꯅꯥꯔꯩ ꯑꯣꯏꯒꯅꯤ ꯑꯦ ꯀꯔꯤꯅꯣ ꯑꯣ ꯁꯣꯏꯗꯅꯃꯛꯀꯤ ꯆꯨꯝꯒꯅꯤ ꯁꯅꯥꯔꯩ ꯍꯥꯏꯔꯤꯕ ꯅꯨꯄꯤꯗꯨꯗꯤ ꯄꯣꯠꯁꯦꯝꯅ ꯃꯔꯝ ꯑꯣꯏꯔꯒ ꯃꯍꯥꯛ ꯋꯥꯈꯜ ꯆꯣꯏꯔꯦ ꯍꯥꯏꯕꯗꯣ ꯁꯣꯏꯗꯅꯃꯛꯀꯤ ꯆꯨꯝꯒꯅꯤ ꯑꯗꯨꯕꯨ ꯑꯩꯅꯗꯤ ꯀꯔꯝꯅ ꯃꯇꯦꯡ ꯄꯥꯡꯒꯅꯤ ꯑꯩꯗꯤ ꯁꯥꯅꯤ ꯑꯩꯅ ꯃꯅꯥꯛ ꯆꯪꯉꯨꯕ ꯇꯥꯔꯕꯗꯤ ꯑꯩꯕꯨ ꯍꯥꯠꯀꯦꯁꯨ ꯍꯥꯏꯔꯛꯀꯅꯤ ꯑꯗꯨꯕꯨ ꯑꯩ ꯃꯇꯦꯡꯗꯤ ꯄꯥꯡꯅꯤꯡꯉꯤ ꯀꯔꯝ ꯇꯧꯅꯤ
karam tawni haduna khubi macha che wakhan yamna khalami makhoi su labuk adu hek thangnaba matai atu de lepnaga koyeng yenglam koi thi thirmadagi phanglaktrabada hallagi haduna torok matamni masidagi khubi machana karigumba nupi si phangkhidaba tarabadi soidanbagi khudong thiba thokpa tare habse magi wakhan khalai masidagi mateng panglagi haduna khubi macha ok ase lona mas pakthaduna chengkhirami aduga sanarene tariba lawri adugi maya tamna changkhre hojikti sanare asida lei habadu tatlagi habagi matagum sanare asigi masada magi mako osina wai waiduna kan khongduna ok asigi makol ase makhoi singdu tahalai masidagi makhoi singduna taba matam asida kadomni khunjelase kadomdagi khunjelase haduna makhoi su yamna ngani yengi asumna yelingai matam asida amukasu ok asina nupi asigi masada hairaptang chikpoi kari oi tarami karigano haba matam asida nupi si khunjelase thoknaba ma lei habadu khangnanabani mahangna asumna hairap chiklaba matam asidadi sanare ase chaina kholadu phangduna yamna kana laure mana lawba khunjel du tabadagi chatlege toramba labuk matai de leplam makhoi singase khunjel matai kaino icha nupi sidi sana kaina chikla male asomdani mayam chasi haduna makhoi puna chilaknaki makhoi chilaknaba matam asidadi khubi macha ogase pakthaduna mak sengkhirami aduga khara lama lumlaga leikhirami makhoi chakhilaka matamadi sanare na nongna pungcho cholaga masase angawbagi matawgum chaina khagna taribse urami masidagi mama asina mabu kon khatuna kaplami makhoi singaduna su sanare se amukhana thangduna puna batawe amuksu makhoina khalle hojiki chingkhiba du karino ne khonjen dudi oki makhonchu male makhoi nyaktang maingal du thanduna manak du kari leibun haduni yengi adubu kari mata udrabada masanapi sanare se purse hadun makhoina purka sakhirami sanare purga sakhipa matam asida khubi macha ok asina lawri amagi mataida tuminna kunthaduna yenglaga le makhoina khara lamna chakraba tungda amukhana khubi macha ok asina tunginarami karigano haba matam asida nupi adugi mayum magi lipum khangnanabani amai vaccine yauduna makhoi punna purga sakre mayum yaukre khubi macha oksu labin inaduna hojikti magi mayum khangkre yana kharomda mahakse lona lai makhoina kari hainaribano kari tawribano habase mana tananaba tawribani sanaraiba imungda mapi hongdo handuna makhoi kharana pharaga thamli mama asida pankapta kabli mana oja maibatu haidi aigi chanupi se asumna sum leladra leisabini magi punsi se asumna mangladra haduna hai amai bisina chukumi ise aisu yengba yaba honaba yabadu honai adubu mangona thariba pot ase masi lawthokpa ngamdabasina hena waba habadu oire mangona posem thajilibase masigi posak asi kadaidun amadi soidamki thalamgani masigi posak asina karigum mangki batarabadi phana kana layeng labsu awabadi oigadurabani mase aisu phangnabadi honage se aduga mana punkhiba miyoising mana cha thaki mafumsing masi phajana khangdabadi yaroi se matam khara changlabsu soidamki aina phanaba layengani hadunadi hai machanupi gi matawasida mama aside pankapta kabi amai basina yenglibani khurumlibani haduna khara khurumlamba yenglamba darabsu sanare gi masadadi ahong mathoina lakpanate ngaktak pothana biyanaba toromani mahagna lai khara khurumba loiraba tungdadi amukhana chalagi haduna amai basi toraki makhoisinga taidi loina lehore matam asida amai base ngasidi nungthi nungong numisu oibanina mahak matomda yumna hanbase khara sinarami ngarang na halase amai basi magi mangha yama nungai tabani adubu kaidawni cycle do thauduna magi mayum tamna lakpani chalamdai gi matam dabati oja akhoi thinjaura haduna hangmani adubu amai bisina karimata ki daba saduna yani da haduna mahak matom ta lakpani mahakna sumna sakhiba matam asida khubi macha ogase makhoi gi yumgi akoibada ngaktan ku chatuna yengni leiri manungda kari hainabano kari ngangnabuna habsi mahak atang tanengmadagi leiribani asum leiri ngai amai baduna sakhiba minute manga taragi matungdadi amukhana nupi ase mag anabada hori horakpadagi karam tawni haduna mama hoi leiriba tainasu yamna pakhana sanare bulai kanna bhone amai badu korusira haduna amukushu makoise wanarami masigi matawasida khubi macha ogase yamna nungaramde mahagna ngaktagi manung asida wakhanse phathaba ngamdana amai badu manone puraga lake habigi wakhalam khalaki wasu ngang ngamdo mahagna karamna purakani sanare gi lauriba magi akiba matawodu da man khang ngamdabadagi chelakibani asumna khubi macha osina amai badu second tharo chakhibado yum yorom khiroi
ꯃꯥꯕꯨ ꯑꯃꯨꯛ ꯍꯟꯅ ꯄꯥꯔꯒ ꯄꯨꯔꯛꯀꯦ ꯍꯥꯏꯗꯨꯅ ꯈꯨꯕꯤ ꯃꯆꯥ ꯑꯣꯛꯁꯤ ꯌꯥꯝꯅ ꯀꯟꯅ ꯆꯦꯜꯂꯛꯄꯅꯤ꯫ ꯃꯍꯥꯛꯅ ꯑꯁꯨꯝꯅ ꯀꯟꯅ ꯆꯦꯜꯂꯛꯄ ꯃꯇꯝ ꯑꯁꯤꯗꯗꯤ ꯂꯝꯍꯥꯡ ꯃꯆꯥ ꯑꯃ ꯂꯩꯔꯤ, ꯑꯗꯨꯒꯤ ꯃꯄꯥ ꯑꯁꯤ ꯌꯧꯔꯛꯄ ꯃꯇꯝꯗꯗꯤ ꯑꯃꯥꯏꯕꯗꯨ ꯃꯥꯅ ꯊꯧꯈꯤꯕ ꯁꯥꯏꯀꯜ ꯑꯁꯤ ꯈꯥꯝꯗꯨꯅ ꯁꯥꯏꯀꯜ ꯑꯁꯤ ꯃꯈꯥꯗ ꯇꯨꯕꯅꯤ꯫ ꯑꯗꯨꯒ ꯃꯍꯥꯛꯅ ꯂꯦꯞꯇꯨꯅ ꯃꯆꯤꯟꯗ ꯆꯣꯏꯔꯣꯟ ꯃꯌꯥꯝ ꯑꯃ ꯂꯣꯜꯂꯒ "ꯆꯪꯂꯛꯀꯅꯨ, ꯍꯦ ꯅꯈꯣꯏ ꯆꯪꯂꯛꯀꯅꯨ, ꯅꯈꯣꯏ ꯆꯪꯂꯛꯀꯅꯨ" ꯍꯥꯏꯗꯨꯅ ꯀꯟꯅ ꯀꯟꯅ ꯁꯣꯜꯂꯒ ꯂꯩꯔꯤꯕ ꯃꯇꯧ ꯑꯁꯤ ꯈꯨꯕꯤ ꯃꯆꯥ ꯑꯁꯤꯅ ꯎꯔꯝꯃꯤ꯫ ꯃꯅꯥꯛ ꯆꯪꯗ꯭ꯔꯦ, ꯈꯔ ꯂꯥꯞꯇꯛꯅ ꯀꯔꯤꯅꯣ ꯍꯥꯏꯗꯨꯅ ꯌꯦꯡꯉꯤ꯫ ꯈꯨꯕꯤ ꯃꯆꯥꯒꯤ ꯃꯤꯠꯇꯗꯤ ꯈꯨꯗꯤꯡꯃꯛꯁꯤꯡ ꯑꯁꯤ ꯂꯣꯏꯅ ꯎꯕ ꯉꯝꯃꯤ꯫ ꯑꯃꯥꯏꯕꯁꯤꯕꯨ ꯀꯣꯏꯁꯤꯜꯂꯗꯨꯅ ꯃꯈꯣꯏ ꯁꯥꯔꯣꯏ ꯈꯔꯅ ꯃꯥꯕꯨ ꯂꯥꯟꯗꯥꯒꯗꯕ ꯃꯑꯣꯡ ꯑꯃ ꯇꯧꯔ ꯂꯩꯔꯝꯂꯦ꯫ ꯁꯥꯔꯣꯏꯁꯤꯡ ꯑꯁꯤ ꯑꯇꯩ ꯑꯃꯠꯇ ꯅꯠꯇꯦ, ꯃꯤꯅ ꯊꯥꯖꯤꯜꯂꯛꯄꯅꯤ, ꯇꯧꯒꯦ ꯌꯥꯎꯅ ꯇꯧꯔꯤꯕ ꯊꯕꯛꯅꯤ꯫ ꯁꯥꯔꯣꯏ ꯑꯁꯤꯕꯨ ꯊꯥꯖꯤꯜꯂꯛꯂꯤꯕ ꯅꯨꯄꯥꯁꯤ ꯃꯃꯤꯡ ꯑꯄꯩ ꯀꯧꯏ, ꯑꯗꯨꯒ ꯑꯃꯥꯏꯕꯁꯤꯒꯤ ꯃꯤꯡ ꯑꯁꯤꯅ ꯂꯨꯀꯦ ꯀꯧꯕꯅꯤ꯫ ꯑꯃꯥꯏꯕ ꯂꯨꯀꯦ ꯑꯁꯤ ꯊꯋꯥꯏ ꯌꯥꯝꯅ ꯋꯥꯅ ꯃꯁꯥ ꯑꯁꯤ ꯉꯥꯛꯊꯣꯛꯆꯅꯕ ꯌꯥꯝꯅ ꯀꯟꯅ ꯍꯣꯠꯅꯩ꯫ ꯑꯗꯨꯕꯨ ꯁꯥꯔꯣꯏꯁꯤꯡ ꯑꯁꯤꯅ ꯌꯣꯝꯁꯤꯜꯂꯒ ꯃꯥꯕꯨ ꯍꯦꯛꯇ ꯂꯥꯟꯗꯥꯔꯒꯦ, ꯃꯥꯕꯨ ꯅꯝꯂꯒ ꯍꯥꯠꯂꯒꯦ ꯍꯥꯏꯕꯒꯤ ꯃꯇꯥꯒꯨꯝ ꯑꯊꯦꯡꯕ ꯑꯍꯤꯡ ꯅꯣꯡꯌꯥꯏꯒꯤ ꯃꯇꯝ ꯑꯁꯤꯗ ꯀꯟꯅ ꯍꯧꯔꯛꯏ꯫ ꯃꯁꯤꯗꯒꯤ ꯈꯨꯕꯤ ꯃꯆꯥ ꯑꯣꯛ ꯑꯁꯤꯅ ꯑꯃꯥꯏꯕ ꯂꯨꯀꯦ ꯑꯁꯤꯗꯤ ꯁꯅꯥꯔꯩꯕꯨ ꯂꯥꯌꯦꯡꯂꯤꯕ ꯑꯣꯖꯥꯅꯤ, ꯁꯣꯏꯗꯅꯃꯛꯀꯤ ꯁꯥꯔꯣꯏꯁꯤꯡ ꯑꯁꯤꯅ ꯃꯥꯕꯨ ꯂꯥꯟꯗꯥꯈꯤꯕ, ꯃꯉꯣꯟꯗ ꯅꯝꯈꯤꯕ ꯇꯥꯔꯕꯗꯤ ꯁꯅꯥꯔꯩꯕꯨ ꯂꯥꯌꯦꯡꯕ ꯉꯝꯃꯔꯣꯏ, ꯑꯗꯨꯅ ꯑꯩ ꯃꯥꯒꯤ ꯃꯇꯦꯡ ꯄꯥꯡꯗꯕ ꯌꯥꯗꯦ ꯍꯥꯏꯗꯨꯅ ꯈꯨꯕꯤ ꯃꯆꯥ ꯑꯣꯛ ꯑꯁꯤ ꯉꯥꯏꯍꯥꯛꯇꯪ ꯌꯦꯡꯂꯝꯕꯗꯒꯤ ꯃꯍꯥꯛ ꯌꯥꯝꯅ ꯊꯨꯅ ꯈꯣꯡꯂꯩ ꯌꯥꯡꯅ ꯄꯥꯏꯁꯤꯜꯂꯛꯏ, ꯆꯣꯡꯁꯤꯜꯂꯛꯏ꯫ ꯈꯨꯕꯤ ꯃꯆꯥ ꯑꯣꯛ ꯑꯁꯤꯅ ꯃꯥꯒꯤ ꯈꯣꯟꯖꯦꯜ ꯃꯈꯣꯜ ꯑꯁꯤ ꯀꯟꯅ ꯀꯟꯅ ꯈꯣꯡꯗꯨꯅ ꯑꯃꯥꯏꯕꯁꯤꯒꯤ ꯃꯈꯣꯡ ꯃꯌꯥꯗ ꯎꯔꯨ ꯎꯔꯨ ꯎꯪꯗꯨꯅ ꯁꯥꯔꯣꯏꯁꯤꯡ ꯑꯁꯤ ꯑꯃꯥꯏꯕ ꯂꯨꯀꯦꯒꯤ ꯃꯅꯥꯛꯇ ꯆꯪꯗꯅꯕ, ꯃꯉꯣꯟꯗ ꯌꯣꯝꯁꯤꯜꯂꯛꯇꯅꯕ ꯍꯥꯏꯗꯨꯅ ꯀꯟꯅ ꯀꯟꯅ ꯈꯣꯡꯗꯨꯅ ꯇꯥꯟꯅꯕ ꯍꯣꯠꯅꯩ꯫ ꯃꯃꯤꯠ ꯑꯁꯤ ꯏꯔꯥꯎ ꯂꯧꯊꯣꯛꯇꯨꯅ ꯃꯌꯥ ꯂꯥꯎꯅ ꯀꯥꯗꯨꯅ ꯆꯪꯂꯛꯇꯅꯕ ꯀꯟꯅ ꯀꯟꯅ ꯈꯣꯡꯏ꯫ ꯇꯝꯊꯤꯔꯕ ꯌꯥꯝꯅ ꯁꯥꯊꯤꯔꯕ ꯁꯥꯔꯣꯏꯁꯤꯡ ꯑꯁꯤ ꯑꯁꯨꯝꯅ ꯑꯣꯛ ꯑꯁꯤꯅ ꯎꯪꯂꯒ ꯂꯩꯕ ꯃꯇꯝ ꯑꯁꯤꯗꯗꯤ ꯃꯈꯣꯏ ꯆꯪꯁꯤꯜꯂꯛꯄ ꯉꯝꯗꯦ, ꯑꯗꯨꯒ ꯃꯈꯣꯏꯅ ꯑꯃꯥꯏꯕ ꯂꯨꯀꯦꯕꯨ ꯅꯝꯕꯁꯨ ꯉꯝꯗꯦ꯫ ꯈꯨꯕꯤ ꯃꯆꯥ ꯑꯣꯛꯀꯤ ꯃꯈꯣꯜ ꯑꯁꯤ ꯑꯁꯨꯛꯀꯤ ꯃꯇꯤꯛ ꯁꯥꯊꯤꯅ ꯈꯣꯡꯏ, ꯃꯥꯅ ꯈꯣꯡꯂꯤꯕ ꯈꯣꯟꯖꯦꯜꯁꯤꯡ ꯑꯁꯤ ꯃꯅꯥꯛ ꯅꯛꯄꯗ ꯂꯩꯕ ꯌꯨꯝꯒꯤ ꯃꯤꯑꯣꯏꯁꯤꯡ ꯐꯥꯎꯕ ꯇꯥꯔꯝꯕꯁꯨ ꯌꯥꯏ꯫ ꯑꯃꯥꯏꯕꯁꯤꯁꯨ ꯑꯁꯨꯝꯅ ꯑꯣꯛ ꯑꯃꯅ ꯃꯥꯒꯤ ꯃꯈꯣꯡ ꯃꯌꯥꯗ ꯎꯔꯨ ꯎꯔꯨ ꯎꯪꯗꯨꯅ ꯈꯣꯡꯂꯤꯕ, ꯀꯣꯏꯆꯦꯟ ꯆꯦꯜꯂꯤꯕ ꯃꯇꯧ ꯑꯁꯤꯗ ꯃꯍꯥꯛꯁꯦ ꯑꯃꯨꯛꯀ ꯍꯦꯟꯅ ꯀꯤꯕꯇ ꯅꯠꯇꯅ ꯒ꯭ꯌꯥꯟꯁꯨ ꯃꯥꯡꯂꯝꯃꯤ꯫ ꯀꯔꯤ ꯃꯇꯧꯅꯣ, ꯀꯔꯤ ꯃꯇꯧꯅꯣ ꯁꯤꯕꯨ ꯍꯥꯏꯗꯨꯅ ꯃꯍꯥꯛꯁꯦ ꯀꯤꯔꯝꯃꯤ꯫ ꯈꯨꯕꯤ ꯃꯆꯥ ꯑꯣꯛꯅꯗꯤ ꯃꯉꯣꯟꯗ ꯀꯔꯤꯃꯠꯇ ꯇꯧꯗꯦ, ꯃꯥꯒꯤ ꯃꯤꯠꯃꯥꯡꯗ ꯎꯔꯤꯕ ꯑꯃꯥꯏꯕꯁꯤꯗ ꯂꯥꯟꯗꯥꯔꯤꯕ ꯁꯥꯔꯣꯏꯁꯤꯡ ꯑꯁꯤꯕꯨ ꯃꯥꯅ ꯉꯥꯛꯊꯣꯛꯄꯤꯕꯅꯤ, ꯃꯈꯣꯏꯁꯤꯡ ꯑꯁꯤꯕꯨ ꯆꯪꯂꯛꯇꯅꯕ ꯍꯥꯏꯗꯨꯅ ꯇꯧꯕꯅꯤ꯫ ꯉꯥꯏꯍꯥꯛꯇꯪ ꯑꯁꯨꯝꯅ ꯃꯥꯅ ꯈꯣꯡꯗꯨꯅ ꯎꯪꯕ ꯃꯇꯝ ꯑꯁꯤꯗꯤ ꯁꯥꯔꯣꯏꯁꯤꯡ ꯑꯗꯣ ꯃꯐꯝ ꯑꯁꯤꯗꯒꯤ ꯈꯔ ꯂꯥꯞꯅ ꯄꯥꯏꯈꯤꯔꯝꯃꯤ꯫ ꯄꯥꯏꯈ꯭ꯔꯕ ꯃꯇꯝ ꯑꯁꯤꯗ ꯈꯨꯕꯤ ꯃꯆꯥ ꯑꯣꯛ ꯑꯁꯤ ꯃꯥꯅ ꯎꯔꯨ ꯎꯔꯨ ꯎꯪꯂꯝꯕꯁꯤ ꯆꯞ ꯂꯦꯞꯂꯦ, ꯑꯗꯨꯒ ꯑꯃꯥꯏꯕꯁꯤꯗꯒꯤ ꯈꯖꯤꯛꯇꯪ ꯂꯥꯞꯊꯣꯛꯂꯒ ꯃꯥꯅ ꯆꯞ ꯂꯦꯞꯇꯨꯅ ꯑꯃꯥꯏꯕꯁꯤꯕꯨ ꯌꯥꯝꯅ ꯃꯨꯟꯅ ꯌꯦꯡꯉꯤ꯫ ꯑꯃꯥꯏꯕ ꯂꯨꯀꯦ ꯑꯁꯤ ꯃꯤꯀꯨꯞ ꯑꯁꯤꯗ ꯌꯥꯝꯅ ꯀꯤꯔꯝꯃꯤ꯫ ꯀꯗꯥꯏꯗꯒꯤ ꯑꯣꯛꯅꯣ, ꯀꯔꯤꯒꯤꯅꯣ ꯑꯁꯨꯝꯅ ꯑꯩꯒꯤ ꯅꯥꯛꯇ ꯂꯥꯛꯂꯤꯕ, ꯃꯥꯒꯤ ꯃꯇꯧ ꯑꯁꯤꯕꯨ ꯀꯔꯤꯅꯣ, ꯀꯔꯝꯕ ꯂꯥꯏꯒꯤ ꯁꯥꯌꯣꯟ ꯍꯥꯏꯕꯁꯤ ꯃꯥꯅ ꯌꯥꯝꯅ ꯉꯛꯅ ꯑꯀꯤꯕ ꯐꯥꯎꯔꯝꯃꯤ꯫ ꯃꯥꯅ ꯑꯁꯨꯝꯅ ꯀꯤꯔꯒ ꯂꯩꯔꯤꯉꯩ ꯃꯇꯝ ꯑꯁꯤꯗ ꯈꯨꯕꯤ ꯃꯆꯥ ꯑꯣꯛ ꯑꯁꯤ ꯃꯥꯒꯤ ꯃꯁꯥ ꯑꯁꯤ ꯀꯨꯟꯊꯔꯒ ꯃꯃꯥꯡꯒꯤ ꯃꯈꯣꯡ ꯑꯅꯤ ꯑꯁꯤ ꯊꯥꯡꯒꯠꯂꯝꯃꯤ, ꯅꯣꯟꯖꯕꯒꯤ ꯃꯑꯣꯡꯗ ꯀꯔꯤꯒꯨꯝꯕ ꯈꯔ ꯍꯥꯏꯖꯕꯒꯤ ꯃꯑꯣꯡꯗ ꯇꯧꯔꯤꯕꯅꯤ꯫ ꯃꯔꯣꯟꯗꯤ ꯊꯣꯛꯇꯕꯅꯤ, ꯉꯥꯡꯕ ꯉꯝꯗꯕꯅꯤ꯫ ꯃꯥꯅ ꯍꯥꯏꯔꯤꯕ ꯄꯣꯠ ꯑꯁꯤꯗꯤ ꯁꯅꯥꯔꯩ ꯑꯁꯤ ꯑꯃꯨꯛ ꯍꯟꯅ ꯑꯅꯥꯕ ꯍꯧꯔꯦ, ꯃꯥꯒꯤ ꯃꯅꯥꯛꯇ ꯆꯠꯁꯤ ꯍꯥꯏꯗꯨꯅ ꯃꯥꯅ ꯅꯣꯟꯖꯔꯤꯕꯅꯤ, ꯍꯥꯏꯖꯔꯤꯕꯅꯤ꯫ ꯑꯗꯨꯕꯨ ꯑꯃꯥꯏꯕꯁꯤꯅꯗꯤ ꯃꯥꯒꯤ ꯋꯥꯈꯜꯂꯣꯟ, ꯃꯥꯒꯤ ꯄꯨꯛꯆꯦꯜ ꯑꯁꯤ ꯈꯪꯕ ꯉꯝꯗꯦ꯫ ꯑꯃꯥꯏꯕꯁꯤꯁꯨ ꯑꯣꯛ ꯑꯁꯤꯒꯤ ꯃꯇꯧ ꯑꯁꯤ ꯎꯕꯗ ꯌꯥꯝꯅꯁꯨ ꯉꯛꯏ, ꯑꯗꯨꯒ ꯃꯥꯅꯁꯨ ꯍꯪꯅꯔꯦ, ꯅꯍꯥꯛ ꯀꯅꯥꯅꯣ, ꯀꯔꯝꯕ ꯂꯥꯏꯒꯤ ꯁꯥꯌꯣꯟꯅꯣ, ꯀꯔꯤꯒꯤꯗꯃꯛ ꯃꯐꯝ ꯑꯁꯤꯗ ꯑꯁꯨꯝꯅ ꯂꯩꯔꯤꯕꯅꯣ, ꯍꯥꯏꯌꯨ, ꯅꯪꯒꯤ ꯑꯄꯥꯝꯕ ꯀꯔꯤꯅꯣ, ꯅꯪꯅ ꯍꯥꯏꯅꯤꯡꯂꯤꯕ ꯋꯥꯗꯣ ꯑꯩ ꯀꯔꯤꯃꯠꯇ ꯈꯪꯗ꯭ꯔꯦ, ꯅꯪꯒꯤ ꯑꯄꯥꯝꯕꯗꯨ ꯀꯔꯤꯅꯣ ꯍꯥꯏꯌꯨ ꯍꯥꯏꯗꯨꯅ ꯑꯃꯥꯏꯕ ꯂꯨꯀꯦꯅꯁꯨ ꯍꯪꯉꯤ꯫ ꯃꯇꯝ ꯑꯁꯤꯗ ꯈꯨꯕꯤ ꯃꯆꯥ ꯑꯣꯛ ꯑꯁꯤꯅ ꯃꯥꯅ ꯋꯥ ꯍꯥꯏꯖꯕꯗꯤ ꯀꯔꯤꯃꯠꯇ ꯈꯪꯂꯔꯣꯏ, ꯑꯗꯨꯅ ꯀꯔꯤ ꯇꯧꯁꯤꯒꯦ ꯍꯥꯏꯗꯨꯅ ꯉꯥꯏꯍꯥꯛꯇꯪ ꯈꯜꯂꯕ ꯇꯨꯡꯗꯗꯤ ꯑꯃꯥꯏꯕ ꯂꯨꯀꯦ ꯑꯁꯤꯅ ꯁꯦꯠꯂꯤꯕ ꯃꯥꯒꯤ ꯈꯨꯗꯩ ꯑꯁꯤꯒꯤ ꯃꯆꯤ ꯑꯁꯤꯗ ꯑꯣꯛ ꯑꯁꯤꯅ ꯆꯤꯛꯂꯝꯃꯤ, ꯑꯗꯨꯒ ꯃꯥꯕꯨ ꯆꯤꯡꯗꯨꯅ ꯄꯨꯔꯝꯃꯤ꯫ ꯑꯃꯥꯏꯕ ꯂꯨꯀꯦ ꯑꯁꯤꯁꯨ ꯌꯥꯝꯅ ꯉꯛꯂꯦ꯫ ꯀꯗꯥꯏꯗꯅꯣ, ꯀꯗꯥꯏꯗꯅꯣ ꯅꯪ ꯁꯤꯡꯉꯤꯁꯤꯕꯨ, ꯀꯗꯥꯏꯗꯅꯣ ꯅꯪ ꯁꯤꯡꯉꯤꯁꯤꯕꯨ ꯍꯥꯏꯗꯨꯅ ꯑꯗꯨꯝ ꯈꯜꯂꯤ꯫ ꯃꯅꯥꯛꯇ ꯇꯥꯔꯤꯕ ꯁꯥꯏꯀꯜ ꯑꯁꯤ ꯑꯃꯥꯏꯕ ꯂꯨꯀꯦꯅ ꯏꯟꯈꯠꯂꯤ, ꯑꯗꯨꯒ ꯁꯥꯏꯀꯜ ꯑꯁꯤ ꯊꯧꯕꯒꯤ ꯃꯍꯨꯠꯇ ꯑꯣꯛ ꯑꯁꯤꯅ ꯃꯥꯕꯨ ꯆꯤꯡꯂꯤꯕ ꯃꯥꯏꯀꯩ ꯑꯁꯣꯝꯗ ꯃꯍꯥꯛꯁꯤ ꯀꯤꯅ ꯂꯥꯛꯑꯝꯃꯤ꯫ ꯃꯍꯥꯛ ꯇꯁꯦꯡꯅꯃꯛ ꯀꯤꯕꯅꯤ, ꯀꯗꯥꯏꯗꯕꯨ ꯄꯨꯔꯤꯕꯅꯣ, ꯀꯔꯤ ꯊꯣꯛꯂꯒꯕ ꯍꯥꯏꯗꯨꯅ ꯀꯤꯅ ꯀꯤꯅ ꯌꯥꯈꯤꯕꯅꯤ꯫ ꯑꯁꯨꯝꯅ ꯁꯨꯝ ꯂꯥꯛꯄꯁꯤꯅ ꯃꯥꯅ ꯄꯨꯔꯤꯕ ꯂꯝꯕꯤ ꯑꯁꯤꯗꯤ ꯑꯇꯩ ꯑꯃꯠꯇꯗ ꯑꯣꯏꯔꯝꯗ꯭ꯔꯦ, ꯁꯅꯥꯔꯩꯒꯤ ꯃꯌꯨꯝꯗ ꯑꯃꯨꯛ ꯍꯟꯅ ꯑꯣꯏꯔꯝꯃꯤ꯫ ꯁꯅꯥꯔꯩꯒꯤ ꯊꯣꯡꯒꯥꯜ ꯑꯁꯤ ꯍꯦꯛ ꯆꯪꯂꯛꯄ ꯃꯇꯝꯗꯗꯤ ꯑꯃꯥꯏꯕ ꯂꯨꯀꯦ ꯌꯥꯝꯅ ꯉꯛꯈ꯭ꯔꯦ, ꯑꯗꯨꯒ ꯃꯈꯣꯏꯒꯤ ꯁꯨꯃꯥꯡ ꯑꯁꯤ ꯌꯧꯔꯕ ꯃꯇꯝꯗꯗꯤ ꯑꯣꯛ ꯑꯁꯤꯅ ꯃꯉꯛ ꯏꯪꯒꯤꯠ ꯇꯧꯗꯨꯅ ꯃꯅꯨꯡꯗ ꯆꯪꯉꯨ ꯍꯥꯏꯗꯨꯅ ꯃꯥꯅ ꯍꯥꯏꯔꯝꯃꯤ꯫ ꯃꯁꯤꯗꯒꯤ ꯑꯃꯥꯏꯕ ꯂꯨꯀꯦꯅ ꯉꯛꯅ ꯉꯛꯅ ꯑꯃꯨꯛ ꯍꯟꯅ ꯆꯪꯈꯤ, ꯑꯗꯨꯒ ꯃꯈꯣꯏꯒꯤ ꯌꯨꯝꯒꯤ ꯊꯣꯡꯁꯤ ꯊꯤꯜꯂꯝꯃꯤ꯫ ꯏꯆꯦ, ꯏꯆꯦ, ꯑꯩ ꯂꯥꯛꯑꯦ, ꯊꯣꯡ ꯑꯃꯨꯛꯇ ꯍꯥꯡꯉꯨ, ꯑꯩ ꯂꯥꯛꯑꯦ ꯍꯥꯏꯗꯨꯅ ꯊꯣꯡ ꯊꯤꯜꯂꯝꯃꯤ꯫ ꯃꯅꯨꯡꯗ ꯂꯩꯔꯤꯕ ꯁꯅꯥꯔꯩꯒꯤ ꯃꯃꯥ ꯑꯃꯗꯤ ꯃꯈꯣꯏ ꯑꯇꯩꯁꯤꯡ ꯑꯗꯣ ꯍꯔꯥꯎꯅꯔꯝꯃꯤ꯫ ꯑꯃꯥꯏꯕꯗꯣ ꯑꯃꯨꯛ ꯍꯟꯅ ꯂꯥꯛꯂꯦ ꯍꯥꯏꯗꯨꯅ ꯍꯔꯥꯎꯕꯅꯤ꯫
Imung Tonado Yamaton Hangduri. Amaiba Luken Imung Changamdai Matamda, Sumang the Lady Kobi Maja Ogasida, Manamuni Yangami, Adu Imung Chankirami. Imungda, Sanarik Anabo Libse, Amokanashi Yangi. Machiadan Hangi, Ibungo, Luke, Nang di Karamna Mokana Laliba, a Koishu, Nanko Putaramani, Nang the Hexakibaga, Sandabi Sanarese, Amokana Nava Horapani, Ash, Karino Kangre, the Koiba Suna Camp in a lady no Hadan High. Amaiba Luke say, Wakal Tarang Malangamani. Mark was a power, Bapum Masida, Kubi Masa Ogashin Mabu Liva. Tauriban as I talk about Doshin say, Karino have a mahak matum to Wakan Tajadri. Say, I am the Yangi say. Asumna, Yamna Kana Honaduna, Mani Yangami. Hanamu Yangamatambadi, Sanare say, Nasaimaki Masa Waki Bakayaduga, Amokana Naba Horambatarasu, Masasi to min lected in a Tumkirami. Amaibsin Hidari, say, Hayangana Laki. Nasigi the Mark Potarasunu, Kashum Torore. I am Mogan Halage, say, Asiki Sing say, Horen, Mana Kajik Mission Lakamatamda, Masina to Karaka Halaka Peter Pew Hadana Pirami. Adugo Hojiti, Amaibaluke say, Salag Hadam Tori. Mangol Yore. Mangol Yoramatamda, Nasaik Ogado, Shamang Silly Hobani Hadana Mana Quail in Yelapani. Matamasi the Kubi Masa O say, let them day. Amaibsiam Ngai. Lately Hobani say. Kadum Sakrage. Masin the Murum Shonda Mark say, Ngacting the Wakal Sarangni. Amaibaluke and a Kali, Mabur Libo Ogado, a Chambu Oire. So I don't lie or you can have say man Taze. Mahojiti, Matom to Yum the Hanmikirami. Masidagi man Masi the Hirade, Nupa Masamatang, I give Yum the Hanminage. I don't see the Sajakaran White had an hybridagi, Amokana, Makoi Yumashigi Nupa Magamaga, Punachaminaki. Nupa say, Sanarigi the Mamani. Sanare Nasumna Anaba Hobudagi, Makoi Yum the Miro Nagalajabane, Matam Karamating Pangwin Manas the Labani. Amaib Sigamokoi Ani, Puna Tokre, Jaminakri. Jamina Kraga, Amaib Sigatongan Mayadu Yorbatamadi, Amaibulukena, a sea of the Yarani, Nangshupajan Haluko, Asum Hariga Amaibuluke say, Lehobani. Tongal Yorabada, Makoi Yum Yonabulik Ashidakalakamatandini. Hositi, Lai Natava. Tasegna, Makoi Mui Anina, Amaibuluke Talami. Aduna Talagalabada, Amaibuluke Sitos like to Kamna, hey, Nakoi Kanakanano. Nakoi Kanakanano had an head wahing Matamasida, Tunglumigli say Amanamu, Kanano Santarakpani. Amaibuluke, second the Kunana Marks to Rami. Athang by Hingi Matamnina, Kanasulet as the Tolok Balak to Obanati. Yumudi, Lana Karabudi Taribani. Asumna, Makoi Karan Amaibuluke Sipare. Aduga, Mabu Puga the Bagi, Akan Bashati Walker to hide. The Queen at Toba Tabakta, Nangakadi Kiting Kaiba. Hojiti, Nangaton Motoro. I in a Toba Tabak the Nangakuting Labadi, Nang Awapna Tab Tabani. Amaibaluke and Makushing to Sakti Kangde. Kanano, Nakui Kanakanano. I know the quick matakari to Yarbage. Tawi, Nangi Yamatowi. Nang the Celibatabado, a quick Mayoktanini. Nangna, a quick Mayokatabato Batarabadi. Nang in a twilo Batabani. Nang Buhat Pataban Hadana, Amokana Makoina Amaibaluke Sigi, Maidamita Tasilami. Ahalnaga Oide, Adam Nahasing and the Pumatamsida, Amaibalukedo, Yamanarami. Hey, Nakui Napagum when the Kutagano. Patene he, I nakari Patabatorage, Nakuina Hadibado, Madimakong Shamnade, Kariwano Sheng Nahayo, what is Sheng Hanasi? Amaiba in one the Horabadi, Nakoi Matung Tarakpada, Awaba Kudung Tibanangani Kawano. Wadu Harapad Amka Pujili, Aduga Maquin Shuhairi, Nang the Amai Boybra, Nang the Sanga Labra, Nang the Sanari Manakatuna, Mabu Layang Liba, Mabu Kanabu Honaribataba Dugi, Mahaini, Equinina Sipi Base. Nasi the Nang Lushin Batare. Mamang the Nangbu. Adu told the number Karakan High Crabani. Adu Howder, Amaib Ahan Usitabadagi, Nasikatode, Nashana Nasagin among Tijabana token money. Nang Kadai Chakani, Hojikananas Urai. Nang Mukunalushin with the Kanana Kadobunga when he had in a Maquina Wazang Angli. Amaibulukis Hogli. Hey, Adu Matogano. Mark Aigisieni. Aigisi Macham and Awabukung Tibatarabadi, Ainakan have say, Honashani. Aina Maibu or Rabanina, Ainakan of Honabani. Oh. Nakoi na Haibu was in a D, Dodi Batoshing a Shida, Nakoi Yawishinatra. Makoising of the Makopon Heidi. A queen of Tog on the Tobani. Nupi Manam Shong Palaba, Manu Shitabatarabadi. A queen of Shumato have say, what Malabani. Madanate, a quidi, Nanabumakadi, a queen of Tony Mutabakaya Matrokani. Hey, Masigi Halase, Yamushite, Masipuro, Masilo Shilashaduna,
ꯑꯃꯨꯛ ꯍꯟꯅ ꯈꯨꯠ ꯊꯥꯔꯛꯄ ꯃꯇꯝ ꯑꯁꯤꯗꯅꯤ ꯀꯗꯣꯝꯗꯒꯤꯅꯣ ꯈꯪꯗꯦ ꯈꯣꯟꯖꯦꯜ ꯌꯥꯛꯅ ꯌꯥꯛꯅ ꯈꯣꯡꯗꯨꯅ ꯆꯣꯡꯁꯤꯜꯂꯛꯈ꯭ꯔꯦ ꯄꯥꯏꯁꯤꯜꯂꯛꯂꯤꯕꯁꯤ ꯈꯨꯕꯤ ꯃꯆꯥꯅꯤ ꯈꯨꯕꯤ ꯃꯆꯥꯅ ꯆꯣꯡꯁꯤꯜꯂꯛꯇꯨꯅ ꯑꯃꯥꯏꯕꯁꯤꯕꯨ ꯀꯟꯅꯕꯒꯤꯗꯃꯛꯇ ꯃꯈꯣꯏꯁꯤꯡꯁꯤ ꯂꯥꯟꯊꯦꯡꯅꯕ ꯍꯧꯔꯛꯈ꯭ꯔꯦ ꯃꯈꯣꯏꯁꯤꯡ ꯑꯁꯤꯕꯨ ꯆꯣꯡꯁꯤꯟꯗꯨꯅ ꯃꯥꯒꯤ ꯃꯆꯤꯜ ꯑꯁꯤꯅ ꯀꯟꯅ ꯆꯤꯛꯇꯨꯅ ꯃꯈꯣꯏꯁꯤꯡꯁꯤ ꯂꯥꯟꯗꯥꯕ ꯍꯧꯔꯛꯏ ꯑꯃꯥꯏꯕ ꯂꯨꯀꯦ ꯅꯥꯀꯜ ꯑꯃ ꯊꯩꯗꯣꯛꯈ꯭ꯔꯦ ꯑꯃꯥꯏꯕ ꯂꯨꯀꯦ ꯌꯥꯝꯅ ꯉꯛꯏ ꯀꯔꯤꯅꯣ ꯑꯩꯒꯤ ꯃꯤꯠꯃꯥꯡꯗ ꯎꯔꯤꯁꯤꯕꯨ ꯀꯔꯤꯅꯣ ꯃꯈꯣꯏꯁꯤꯡ ꯑꯗꯨꯁꯨ ꯀꯗꯣꯝꯗꯒꯤ ꯑꯣꯛꯅꯣ ꯀꯗꯣꯝꯗꯒꯤ ꯑꯣꯛ ꯑꯉꯥꯎꯕꯅꯣ ꯀꯗꯣꯝꯗꯒꯤ ꯑꯉꯥꯎꯕ ꯑꯣꯛꯅꯣ ꯍꯥꯏꯗꯨꯅ ꯃꯈꯣꯏꯁꯦ ꯑꯣꯛ ꯑꯗꯨꯕꯨꯁꯨ ꯐꯥꯅꯕ ꯑꯣꯛ ꯑꯗꯨꯕꯨꯁꯨ ꯆꯩꯇꯨꯞꯗꯨꯅ ꯀꯟꯅꯕ ꯍꯣꯠꯅꯩ ꯑꯗꯨꯕꯨ ꯀꯟꯕꯗꯤ ꯉꯝꯗꯦ ꯈꯨꯕꯤ ꯃꯆꯥ ꯑꯣꯛꯅ ꯍꯟꯗꯅ ꯃꯈꯣꯏꯁꯤꯡ ꯑꯁꯤꯕꯨ ꯃꯥꯏꯊꯤꯕ ꯄꯤꯗꯨꯅ ꯃꯈꯣꯏꯁꯤꯡ ꯑꯁꯤꯕꯨ ꯆꯤꯛꯂꯒ ꯂꯥꯟꯗꯥꯔꯝꯃꯤ ꯈꯥꯡꯕ ꯉꯝꯗ꯭ꯔꯕ ꯏꯅ ꯄꯨꯡꯉꯥꯡ ꯉꯥꯡꯂꯕ ꯆꯩꯅꯥ ꯐꯥꯎꯕ ꯃꯈꯣꯏꯁꯤꯡ ꯑꯁꯤ ꯂꯥꯎꯗꯨꯅ ꯍꯧꯖꯤꯛꯇꯤ ꯃꯐꯝ ꯑꯁꯤ ꯊꯗꯣꯛꯇꯨꯅ ꯆꯦꯟꯕꯗ ꯃꯇꯥꯔꯔꯦ ꯃꯈꯣꯏꯁꯨ ꯌꯥꯝꯅ ꯀꯟꯅ ꯍꯣꯠꯅꯈꯤ ꯑꯗꯨꯕꯨ ꯉꯝꯈꯤꯗ꯭ꯔꯦ ꯈꯨꯕꯤ ꯃꯆꯥ ꯑꯣꯛꯅ ꯃꯈꯣꯏꯕꯨ ꯂꯣꯏꯅ ꯃꯥꯏꯊꯤꯕ ꯄꯤꯔꯦ ꯃꯈꯣꯏ ꯂꯣꯏꯅ ꯆꯦꯟꯅꯈ꯭ꯔꯕ ꯃꯇꯝ ꯑꯁꯤꯗ ꯑꯣꯛ ꯑꯁꯤꯒꯤ ꯃꯆꯤꯜ ꯑꯁꯤ ꯏꯅꯁꯨ ꯄꯨꯡꯉꯥꯡ ꯉꯥꯡꯉꯤ ꯑꯗꯨꯒ ꯃꯥꯅ ꯁꯥꯎꯗꯨꯅ ꯃꯈꯧ ꯄꯣꯡꯅ ꯈꯣꯡꯉꯤ ꯃꯁꯤꯒꯤ ꯃꯇꯧ ꯑꯁꯤ ꯎꯕꯗ ꯑꯃꯥꯏꯕ ꯂꯨꯀꯦ ꯑꯁꯤ ꯌꯥꯝꯅ ꯀꯤꯔꯝꯃꯤ ꯌꯥꯝꯅ ꯉꯛꯂꯝꯃꯤ ꯑꯁꯣꯝꯗ ꯃꯈꯣꯏꯁꯤꯡꯗꯨꯗꯤ ꯀꯟꯅ ꯆꯦꯟꯈ꯭ꯔꯦ ꯈꯨꯕꯤ ꯃꯆꯥ ꯑꯣꯛ ꯑꯁꯤꯅ ꯉꯥꯏꯍꯥꯛꯇꯪ ꯋꯥꯗꯨꯅ ꯈꯣꯡꯕ ꯂꯣꯏꯔꯕ ꯇꯨꯡꯗ ꯃꯥꯅ ꯂꯦꯞꯂꯤꯉꯩ ꯃꯇꯝ ꯑꯁꯤꯗ ꯑꯃꯥꯏꯕ ꯂꯨꯀꯦ ꯑꯁꯤ ꯇꯞꯅ ꯐꯝꯊꯔꯛꯏ ꯑꯗꯨꯒ ꯃꯥꯒꯤ ꯃꯆꯤꯟꯗ ꯏ ꯇꯩꯔꯤꯕ ꯃꯁꯥ ꯄꯨꯝꯕ ꯋꯥꯗꯨꯅ ꯁꯣꯔ ꯀꯟꯅ ꯍꯣꯜꯂꯤꯕ ꯑꯣꯛ ꯑꯉꯧꯕ ꯈꯨꯕꯤ ꯃꯆꯥ ꯑꯁꯤꯕꯨ ꯃꯥꯅ ꯇꯞꯅ ꯅꯥꯟꯊꯕꯤꯔꯒ ꯅꯪꯕꯨ ꯀꯅꯥꯅꯣ ꯀꯅꯥ ꯂꯥꯏꯒ ꯁꯩꯌꯣꯅꯣ ꯉꯁꯤꯒꯤ ꯅꯨꯃꯤꯠ ꯑꯁꯤꯗ ꯑꯋꯥꯕ ꯈꯨꯗꯣꯡꯊꯤꯕꯗ ꯇꯥꯔꯒꯗꯕ ꯑꯩꯕꯨ ꯅꯪꯅ ꯃꯇꯦꯡ ꯄꯥꯡꯂꯤꯕ ꯍꯥꯏꯌꯨ ꯅꯪ ꯀꯅꯥꯅꯣ ꯍꯥꯏꯗꯨꯅ ꯑꯃꯥꯏꯕ ꯂꯨꯀꯦ ꯑꯁꯤꯅ ꯈꯨꯕꯤ ꯃꯆꯥ ꯑꯣꯛ ꯑꯁꯤꯕꯨ ꯅꯥꯟꯊꯕꯤꯔꯝꯃꯤ ꯃꯇꯝ ꯑꯁꯤꯗ ꯑꯃꯥꯏꯕꯁꯤꯅ ꯍꯥꯏꯔꯤꯕ ꯋꯥ ꯈꯨꯗꯤꯡꯃꯛꯁꯤꯡ ꯑꯁꯤꯗꯤ ꯃꯥꯅ ꯈꯪꯂꯕꯁꯨ ꯍꯥꯏꯗꯣꯛꯄ ꯀꯥꯡꯊꯣꯛꯄꯗꯤ ꯉꯝꯗꯕꯅ ꯈꯨꯕꯤ ꯃꯆꯥ ꯑꯣꯛ ꯑꯁꯤ ꯉꯁꯥꯏꯒꯤ ꯃꯇꯧ ꯑꯗꯨꯒꯨꯝꯅ ꯃꯁꯥꯁꯤ ꯀꯨꯟꯊꯔꯒ ꯃꯈꯣꯡ ꯊꯥꯡꯒꯠꯇꯨꯅ ꯃꯍꯥꯛꯁꯤ ꯃꯃꯤꯠꯇꯒꯤ ꯍꯟꯅ ꯃꯄꯤ ꯇꯥꯔꯛꯏ ꯃꯥꯒꯤ ꯃꯇꯧ ꯑꯁꯤꯗ ꯑꯃꯥꯏꯕ ꯂꯨꯀꯦ ꯑꯁꯤ ꯌꯥꯝꯅ ꯉꯛꯏ ꯑꯃꯨꯛꯇ ꯐꯥꯎꯕ ꯑꯁꯨꯝꯅ ꯁꯥ ꯉꯥꯅ ꯇꯧꯕ ꯊꯕꯛꯁꯤꯗꯤ ꯃꯥꯅ ꯎꯈꯤꯕ ꯅꯠꯇꯦ ꯃꯍꯥꯛꯅ ꯉꯥꯏꯍꯥꯛꯇꯪ ꯑꯗꯨꯝ ꯂꯩꯔꯝꯕ ꯇꯥꯔꯕꯁꯨ ꯑꯩꯒꯤ ꯌꯨꯝꯗ ꯅꯍꯥꯛ ꯂꯥꯛꯑꯣ ꯑꯩꯒꯤ ꯌꯨꯝꯗ ꯆꯪꯉꯨꯁꯤ ꯂꯥꯛꯑꯣ ꯍꯥꯏꯗꯨꯅ ꯈꯨꯕꯤ ꯃꯆꯥ ꯑꯣꯛ ꯑꯁꯤ ꯃꯥꯅ ꯄꯨꯁꯤꯜꯂꯛꯏ ꯈꯨꯕꯤ ꯃꯆꯥ ꯑꯣꯛ ꯑꯁꯤꯁꯨ ꯑꯗꯨꯝ ꯌꯥꯗꯨꯅ ꯂꯥꯛꯑꯝꯃꯤ ꯌꯨꯝ ꯌꯧꯔꯕ ꯇꯨꯡꯗꯗꯤ ꯁꯨꯃꯥꯡ ꯑꯁꯤꯗ ꯈꯨꯕꯤ ꯃꯆꯥ ꯑꯣꯛ ꯑꯁꯤ ꯂꯦꯞꯍꯜꯂꯝꯂꯒ ꯑꯃꯥꯏꯕꯁꯤ ꯏꯃꯨꯡ ꯆꯪꯈ꯭ꯔꯦ ꯃꯍꯥꯛꯁꯨ ꯃꯁꯥꯗꯨ ꯌꯥꯝꯅ ꯆꯩꯅꯥ ꯐꯥꯎꯔꯕꯅꯤ ꯃꯈꯣꯏꯁꯤꯡ ꯑꯗꯨꯅ ꯐꯨꯈꯤꯕꯒꯤ ꯊꯥꯈꯤꯕꯒꯤ ꯈꯨꯕꯤ ꯃꯆꯥ ꯑꯣꯛꯁꯨ ꯐꯖꯅ ꯋꯥꯔꯤꯕꯅꯤ ꯑꯃꯥꯏꯕꯁꯤꯅ ꯏꯃꯨꯡꯗꯒꯤ ꯆꯥꯛ ꯑꯁꯦꯡꯕ ꯑꯐꯕ ꯄꯨꯔꯒ ꯊꯣꯔꯛꯏ ꯑꯗꯨꯒ ꯐꯖꯅ ꯏꯟꯁꯥꯡ ꯇꯣꯠꯄꯤꯗꯨꯅ ꯆꯥꯎꯁꯦ ꯅꯕꯨꯛ ꯊꯟꯅ ꯆꯥꯎꯁꯦ ꯍꯥꯏꯗꯨꯅ ꯄꯤꯖꯔꯝꯃꯤ ꯑꯣꯛ ꯑꯁꯤꯁꯨ ꯋꯥꯈꯤꯕꯒ ꯀꯔꯤꯒ ꯅꯨꯃꯤꯗꯥꯡ ꯋꯥꯏꯔꯝꯗꯒꯤ ꯆꯦꯟꯊꯣꯔꯛꯄꯒ ꯀꯔꯤꯒ ꯃꯍꯥꯛꯅ ꯆꯥꯛ ꯑꯁꯤ ꯌꯥꯝꯅ ꯍꯥꯎꯅ ꯄꯥꯝꯖꯅ ꯆꯥꯖꯔꯝꯃꯤ ꯃꯇꯧ ꯑꯁꯤ ꯎꯕꯗ ꯑꯃꯥꯏꯕꯁꯤꯅ ꯈꯨꯕꯤ ꯃꯆꯥ ꯑꯣꯛ ꯑꯁꯤꯕꯨ ꯅꯨꯡꯁꯤꯅ ꯅꯥꯟꯊꯕꯤꯔꯝꯃꯤ ꯑꯗꯨꯒ ꯑꯃꯥꯏꯕꯁꯤꯅ ꯑꯁꯨꯝꯅ ꯃꯥꯅ ꯆꯥꯛ ꯆꯥꯔꯤꯉꯩ ꯃꯇꯝ ꯑꯁꯤꯗ ꯃꯁꯦ ꯀꯔꯝꯕ ꯂꯥꯏꯒꯤ ꯁꯩꯌꯣꯅꯣ ꯀꯔꯝꯅ ꯑꯩꯒꯤꯗꯃꯛ ꯃꯇꯦꯡ ꯄꯥꯡꯂꯤꯕꯅꯣ ꯀꯔꯝꯕ ꯂꯥꯛꯂꯤꯕꯅꯣ ꯍꯥꯏꯕꯁꯤ ꯃꯥꯅ ꯈꯪꯅꯤꯡꯕꯗꯒꯤ ꯑꯁꯣꯝ ꯀꯥꯒꯤ ꯃꯥꯒꯤ ꯂꯥꯏꯁꯪꯐꯝꯗꯣꯝꯗ ꯑꯃꯥꯏꯕ ꯂꯨꯀꯦ ꯂꯣꯟꯅ ꯆꯪꯈꯤꯔꯝꯃꯤ ꯈꯨꯕꯤ ꯃꯆꯥ ꯑꯣꯛꯁꯤꯗꯤ ꯑꯁꯣꯝꯗ ꯆꯥꯔꯒ ꯂꯩꯍꯧꯔꯤ ꯑꯁꯣꯝ ꯀꯥ ꯑꯁꯤꯗ ꯑꯃꯥꯏꯕ ꯂꯨꯀꯦ ꯃꯥꯒꯤ ꯃꯩꯖꯥꯎ ꯊꯥꯒꯠꯈ꯭ꯔꯦ ꯑꯗꯨꯒ ꯂꯥꯏ ꯁꯥꯟꯅꯕꯒꯤ ꯄꯣꯠꯆꯩꯁꯤꯡ ꯄꯨꯟꯅ ꯄꯨꯊꯣꯛꯇꯨꯅ ꯃꯍꯥꯛꯅ ꯍꯧꯖꯤꯛꯀꯤ ꯑꯣꯛ ꯑꯁꯤ ꯀꯔꯝꯕ ꯃꯈꯜꯒꯤ ꯑꯣꯛꯅꯣ ꯍꯥꯏꯗꯨꯅ ꯃꯥꯅ ꯌꯦꯡꯕ ꯍꯧꯔꯛꯄ ꯃꯇꯝꯅꯤ ꯑꯗꯨꯕꯨ ꯑꯁꯣꯝꯗꯗꯤ ꯈꯨꯕꯤ ꯃꯆꯥ ꯑꯣꯛ ꯑꯁꯤꯗꯤ ꯆꯥꯛ ꯑꯗꯨ ꯆꯥꯕ ꯂꯣꯏꯔꯕ ꯇꯨꯡꯗ ꯃꯐꯝ ꯑꯁꯤ ꯊꯥꯗꯣꯛꯇꯨꯅ ꯑꯗꯨꯃꯛ ꯆꯠꯈ꯭ꯔꯦ ꯑꯃꯥꯏꯕꯁꯤꯅ ꯌꯥꯝꯅ ꯀꯟꯅ ꯍꯣꯠꯅꯗꯨꯅ ꯃꯤꯅꯤꯠ 5-10 ꯌꯦꯡꯂꯕ ꯇꯨꯡꯗꯗꯤ ꯃꯥꯅ ꯑꯣꯛ ꯑꯁꯤꯒꯤ ꯃꯔꯝꯗ ꯐꯅꯌꯥꯝꯅ ꯈꯪꯕ ꯉꯝꯂꯦ ꯑꯣꯛ ꯑꯁꯤ ꯂꯥꯏ ꯅꯠꯇꯦ ꯃꯍꯥꯛ ꯃꯄꯣꯛ ꯇꯥꯜꯂꯛꯄ ꯇꯥꯏꯕꯪ ꯃꯤꯗꯒꯤ ꯑꯣꯜꯂꯛꯈꯤꯕ ꯑꯣꯛꯀꯤ ꯁꯥꯌꯣꯟꯅꯤ ꯍꯥꯏꯕꯁꯤ ꯈꯪꯕ ꯉꯝꯂꯦ ꯑꯗꯨꯕꯨ ꯀꯔꯤꯒꯤꯗꯃꯛꯇ ꯑꯁꯨꯝꯅ ꯂꯥꯛꯂꯤꯕꯅꯣ ꯀꯗꯥꯏꯗ ꯂꯩꯔꯤꯕꯅꯣ ꯍꯥꯏꯕꯗꯤ ꯃꯥꯅ ꯈꯪꯕ ꯉꯝꯂꯝꯗꯦ ꯃꯁꯤꯗꯒꯤ ꯃꯍꯥꯛ ꯌꯥꯝ ꯊꯨꯅ ꯂꯣꯏꯁꯤꯜꯂꯒ ꯑꯃꯨꯛ ꯍꯟꯅ ꯑꯣꯛ ꯑꯁꯤꯒꯤ ꯃꯅꯥꯛ ꯇꯝꯅ ꯁꯨꯃꯥꯡ ꯆꯦꯟꯊꯣꯔꯛꯄꯅꯤ ꯃꯇꯝ ꯑꯁꯤꯗꯗꯤ ꯈꯨꯕꯤ ꯃꯆꯥ ꯑꯣꯛ ꯑꯁꯤ ꯃꯥꯅ ꯊꯦꯡꯅꯈꯤꯗ꯭ꯔꯦ ꯊꯣꯡꯒꯥꯜ ꯑꯃ ꯆꯦꯟꯊꯣꯔꯛꯏ ꯑꯗꯨꯒ ꯌꯦꯡꯉꯤ ꯃꯁꯤꯗꯁꯨ ꯃꯥꯅ ꯈꯨꯕꯤ ꯃꯆꯥ ꯑꯣꯛ ꯑꯁꯤꯕꯨ ꯎꯕ ꯐꯪꯈꯤꯗ꯭ꯔꯦ ꯑꯁꯣꯝꯗꯅ ꯀꯔꯤ ꯀꯝꯗꯧꯔꯤ ꯑꯁꯣꯝꯗꯅ ꯑꯃꯥꯏꯕ ꯑꯄꯩꯒꯤ ꯃꯅꯥꯛꯇ ꯃꯈꯣꯏꯁꯤꯡ ꯑꯗꯨ ꯂꯥꯛꯂꯔꯦ ꯆꯩꯅꯥ ꯐꯥꯎꯗꯅ ꯃꯈꯣꯡ ꯁꯦꯛꯅ ꯃꯈꯣꯏ ꯆꯦꯜꯂꯛꯏ ꯑꯃꯥꯏꯕ ꯑꯄꯩꯗ ꯃꯈꯣꯏꯅ ꯀꯤꯅ ꯇꯝꯃꯤ ꯑꯣꯖꯥ ꯌꯥꯝꯅ ꯁꯥꯊꯤꯕ ꯊꯧꯗꯣꯛ ꯍꯥꯏꯕꯗꯨꯅꯤ ꯑꯃꯥꯏꯕ ꯂꯨꯀꯦ ꯑꯁꯤꯗꯤ ꯌꯥꯝꯅ ꯁꯥꯊꯤꯕ ꯑꯣꯏꯔꯝꯃꯤ ꯃꯥꯅ ꯁꯥꯟꯅꯔꯤꯕꯁꯤꯗꯤ ꯁꯥꯔꯣꯏ ꯅꯠꯇꯦ ꯂꯥꯏ ꯅꯠꯇꯦ ꯃꯍꯥꯛꯇꯤ ꯑꯣꯛ ꯁꯥꯟꯅꯕ ꯃꯤꯅꯤ ꯑꯣꯛ ꯂꯥꯏ ꯁꯥꯟꯅꯕ ꯃꯤꯅꯤꯅꯦ ꯍꯥꯏꯗꯨꯅ ꯍꯥꯏ ꯑꯃꯥꯏꯕ ꯑꯄꯩꯅ ꯀꯔꯤ ꯑꯣꯛ ꯁꯥꯟꯅꯕ ꯀꯔꯤꯅꯣ ꯑꯣꯛ ꯁꯥꯟꯅꯕ ꯍꯥꯏꯕꯁꯤꯕꯣ ꯑꯃꯅ ꯀꯤꯅ ꯇꯝꯃꯤ ꯑꯣꯖꯥ ꯃꯥꯒꯤ ꯁꯥꯔꯣꯏ ꯑꯗꯨꯗꯤ ꯌꯥꯝꯅ ꯁꯥꯊꯤ ꯃꯥꯗꯤ ꯊꯋꯥꯏ ꯃꯤꯔꯦꯜꯁꯤꯡ ꯂꯥꯏ ꯁꯥꯟꯅꯗꯦ ꯃꯥꯗꯤ ꯑꯩꯈꯣꯏꯅ ꯍꯧꯖꯤꯛ ꯆꯥꯅꯔꯤꯕ ꯑꯩꯈꯣꯏꯅ ꯂꯣꯏꯔꯤꯕ ꯑꯣꯛ ꯑꯁꯦ ꯑꯁꯤꯅ ꯁꯥꯟꯅꯩꯅꯦ ꯑꯣꯖꯥ ꯌꯦꯡꯉꯨꯇꯨ ꯑꯁꯤꯗ ꯁꯣꯛꯂꯤꯕ ꯑꯁꯤꯗ ꯏ ꯊꯣꯛꯂꯤꯕ ꯀꯌꯥ ꯑꯁꯦ ꯑꯣꯛ ꯑꯗꯨꯅ ꯆꯤꯛꯄꯒꯤꯅꯤ ꯃꯥꯅ ꯂꯣꯏꯔꯤꯕ ꯃꯥꯅ ꯁꯥꯟꯅꯔꯤꯕ ꯑꯣꯛ ꯑꯗꯨ ꯑꯉꯥꯎꯕꯅꯤ ꯑꯉꯥꯎꯕ ꯑꯣꯛꯁꯨ ꯃꯥꯜꯂꯤ ꯑꯣꯖꯥꯁꯨ
ꯑꯁꯤꯒꯨꯝꯕ ꯑꯣꯛ ꯁꯟꯒꯨꯝꯕ ꯁꯥꯟꯅꯕ ꯉꯝꯕꯒꯤ ꯃꯍꯩ ꯂꯩꯇꯕ꯭ꯔꯥ? ꯑꯃꯥꯏꯕ ꯑꯄꯩꯅ ꯈꯨꯝꯃꯤ, ꯍꯦ, ꯑꯗꯨꯒꯨꯝꯕꯗꯤ ꯀꯗꯥꯏꯗ ꯂꯩꯒꯅꯤ? ꯅꯈꯣꯏꯅ ꯍꯥꯏꯔꯤꯕ ꯋꯥꯁꯤꯕꯨ ꯇꯁꯦꯡꯅ ꯆꯨꯝꯕ꯭ꯔꯥꯅꯤ? ꯑꯃꯅ ꯑꯃꯨꯛ ꯈꯨꯝꯃꯤ, ꯑꯣꯖꯥ, ꯑꯆꯨꯝꯕꯅꯤ, ꯃꯥꯒꯤ ꯑꯣꯛ ꯑꯗꯣ ꯑꯉꯧꯕꯅꯤ, ꯃꯁꯥ ꯑꯗꯨꯁꯨ ꯌꯥꯝꯅ ꯐꯩ, ꯏꯆꯥꯎ ꯆꯥꯎꯏ, ꯃꯆꯤꯟꯒꯁꯨ ꯀꯥꯊꯣꯔꯛꯄ ꯃꯇꯝꯗ ꯏꯔꯥꯎ ꯂꯥꯎꯏ, ꯃꯌꯥ ꯀꯥꯗꯨꯅ ꯏꯆꯥꯎ ꯏꯆꯥꯎ ꯆꯥꯎꯔꯒ, ꯑꯣꯖꯥ, ꯇꯝꯕꯗ ꯇꯁꯦꯡꯅꯃꯛ ꯀꯤ, ꯇꯁꯦꯡꯅꯃꯛ ꯑꯣꯛ ꯁꯥꯟꯅꯕꯅꯤ, ꯑꯗꯨꯒ ꯑꯣꯛ ꯑꯗꯨꯁꯨ ꯑꯉꯥꯎꯕꯅꯤ, ꯑꯣꯛ ꯑꯉꯥꯎꯕꯅꯤ, ꯑꯣꯛ ꯑꯉꯥꯎꯕꯅꯤ ꯍꯥꯏꯗꯨꯅ ꯃꯈꯣꯏꯅ ꯀꯤꯅ ꯀꯤꯅ ꯑꯄꯩꯗ ꯇꯝꯃꯤ꯫ ꯑꯄꯩꯁꯨ ꯌꯥꯝꯅ ꯉꯛꯏ, ꯀꯔꯤ, ꯑꯃꯥꯏꯕ ꯂꯨꯀꯦꯅ ꯂꯥꯏ ꯁꯥꯂꯣꯏ ꯁꯥꯟꯅꯕꯒꯤ ꯃꯍꯨꯠꯇ ꯁꯥ ꯉꯥ ꯁꯥꯟꯅꯕꯁꯨ ꯃꯥꯅ ꯉꯝꯂꯕ? ꯀꯔꯝꯕ ꯃꯍꯩꯅꯣ? ꯑꯦꯁ, ꯑꯗꯨꯗꯤ ꯃꯥꯅ ꯇꯧꯔꯤꯕ ꯊꯕꯛꯁꯤꯡ ꯑꯁꯤ ꯑꯩ ꯈꯪꯗꯕ ꯌꯥꯔꯔꯣꯏ꯫ ꯑꯩꯅ ꯃꯥꯒꯤ ꯃꯊꯛꯇ ꯇꯧꯒꯦ ꯈꯜꯂꯤꯕ ꯊꯕꯛꯁꯤꯡ ꯑꯁꯤ ꯌꯥꯝꯂꯤꯕꯅꯤ, ꯑꯗꯨꯕꯨ ꯈꯣꯡꯊꯥꯡ ꯈꯨꯗꯤꯡꯒꯤ ꯃꯥꯅ ꯍꯟꯗꯅ ꯑꯩꯕꯨ ꯃꯥꯏꯊꯤꯕ ꯄꯤꯔꯒꯗꯕ꯫ ꯃꯥꯅ ꯇꯧꯅꯤꯡꯕ ꯇꯧꯁꯅꯨ, ꯑꯩꯅ ꯀꯩꯗꯧꯒꯦ ꯍꯥꯏꯕꯗꯨ ꯌꯦꯡꯕ ꯇꯥꯕꯅꯤ꯫ ꯑꯗꯨꯗꯤ ꯅꯈꯣꯏ ꯆꯦꯛꯁꯤꯜꯂꯣ, ꯑꯣꯛ ꯑꯗꯣ ꯑꯉꯧꯕꯅꯤ ꯍꯥꯏꯕ ꯅꯠꯇ꯭ꯔꯥ? ꯀꯔꯤꯒꯨꯝꯕꯗ ꯊꯦꯡꯅꯕ ꯇꯥꯔꯕꯗꯤ ꯃꯥꯕꯨ ꯍꯥꯠꯅꯕ ꯇꯧꯁꯤ, ꯃꯥꯕꯨ ꯍꯥꯠꯅꯕ ꯇꯧꯁꯤ꯫ ꯑꯁꯨꯝꯅ ꯑꯃꯥꯏꯕ ꯑꯄꯩꯅ ꯌꯥꯝꯅ ꯁꯥꯎꯅ ꯋꯥ ꯍꯥꯏꯔꯛꯈꯤ, ꯑꯃꯨꯛꯁꯨ ꯃꯥꯒꯤ ꯃꯆꯤꯟꯗꯒꯤ ꯁꯣꯜꯂꯤ, ꯑꯣꯛ ꯑꯉꯥꯎꯕ, ꯑꯣꯛ ꯑꯉꯥꯎꯕ, ꯀꯌꯥꯝ ꯀꯨꯏꯅ ꯅꯪꯅ ꯃꯁꯣꯡ ꯐꯟꯕ ꯉꯝꯒꯅꯤ? ꯑꯩꯅ ꯇꯧꯔꯛꯄ ꯊꯕꯛꯁꯤꯡ ꯑꯗꯣ ꯅꯪ ꯑꯃꯨꯛ ꯌꯦꯡꯉꯣ꯫ ꯑꯁꯨꯝꯅ ꯁꯥꯎꯕꯗ ꯍꯦꯜꯂꯕ ꯑꯃꯥꯏꯕ ꯑꯄꯩ ꯑꯁꯤꯅ ꯈꯨꯕꯤ ꯃꯆꯥꯒꯤ ꯃꯊꯛꯇ ꯀꯔꯤꯒꯨꯝꯕ ꯈꯔ ꯇꯧꯅꯅꯕ ꯃꯥꯒꯤ ꯃꯤꯁꯤꯡ ꯊꯥꯗꯣꯛꯇꯨꯅ ꯁꯣꯏꯗꯅꯃꯛꯀꯤ ꯃꯥꯕꯨ ꯐꯥꯕꯒ ꯃꯥꯕꯨ ꯍꯥꯠꯅꯕ ꯇꯧꯁꯤ ꯍꯥꯏꯗꯨꯅ ꯌꯥꯊꯪ ꯇꯧꯊꯈ꯭ꯔꯦ꯫ ꯃꯈꯥ ꯉꯥꯏꯕꯤꯌꯨ, ꯅꯨꯡꯇꯤꯒꯤ ꯂꯦꯞꯇꯅ ꯄꯨꯖꯔꯛꯀꯦ ꯃꯌꯥꯝꯕꯨ ꯑꯔꯣꯏꯕꯗ ꯋꯥꯔꯤ ꯅꯆꯨꯝꯒꯤ ꯗꯥꯟ ꯈꯨꯃꯟꯅ